Hello everyone and welcome back to my channel. ꯃꯌꯥꯝ, ꯉꯁꯤ ꯑꯩꯒꯤ ꯕ꯭ꯂꯣꯒꯁꯦ ꯂꯈꯤꯄꯨꯔꯗ ꯑꯩꯅ ꯂꯥꯏ ꯏꯀꯧꯕ ꯆꯠꯀꯅꯤ ꯍꯥꯏꯕꯗꯣ, ꯑꯗꯨꯒꯤ ꯕ꯭ꯂꯣꯒ ꯑꯣꯏꯗꯣꯏꯅꯦꯕꯀꯣ꯫ ꯑꯗꯣ ꯉꯁꯤ ꯍꯧꯖꯤꯛ ꯄꯨꯡ ꯀꯩꯅꯣ ꯇꯥꯔꯦ, 7 ꯇꯥꯔꯦꯕꯀꯣ꯫ ꯑꯗꯣ ꯑꯗꯨꯝ ꯊꯣꯛꯂꯛꯑꯦ ꯂꯣꯏꯁꯤꯜꯂꯒ꯫ ꯌꯨꯝꯗꯒꯤ ꯊꯣꯛꯂꯛ ꯈꯣꯠꯂꯛꯄꯗꯨꯗꯤ ꯌꯦꯡꯍꯜꯂꯛꯇ꯭ꯔꯦꯕ, ꯊꯦꯡꯕ ꯇꯥꯔꯦ ꯍꯥꯏꯅ ꯑꯗꯨꯝ ꯖꯥꯡ ꯖꯥꯡꯅ ꯊꯣꯛꯂꯛꯄꯗ꯫ ꯑꯗꯣ ꯑꯗꯨꯝ ꯑꯥꯗ ꯌꯧꯔꯒ ꯑꯣꯏꯅ ꯌꯦꯡꯍꯜꯂꯛꯑꯒꯦꯀꯣ꯫ ꯃꯌꯥꯝ, ꯍꯧꯖꯤꯛ ꯂꯈꯤꯄꯨꯔ ꯌꯧꯔꯦꯕꯀꯣ꯫ ꯂꯈꯤꯄꯨꯔ ꯈꯨꯃꯟꯗꯅꯦꯕꯀꯣ, ꯏꯕꯨꯙꯧ ꯄꯥꯈꯪꯕꯒꯤꯅꯦꯕ ꯂꯥꯏ ꯏꯀꯧꯔꯤꯁꯦ꯫ ꯍꯥꯏꯗꯤ ꯂꯥꯏ ꯏꯀꯧꯕꯅꯦꯕ ꯏꯕꯨꯙꯧ ꯄꯥꯈꯪꯕꯒꯤ꯫ ꯑꯗꯣ ꯍꯧꯖꯤꯛ ꯌꯧꯗꯅ ꯁꯤꯒ ꯂꯥꯏꯒꯤ ꯄꯣꯠ ꯆꯩ ꯀꯩꯀꯥ ꯁꯦꯝ ꯁꯥꯕ ꯍꯧꯔꯦꯕꯀꯣ꯫ ꯑꯗꯣ ꯉꯁꯤꯗꯤ ꯑꯩꯁꯨ ꯌꯥꯎꯗꯣꯏꯅꯤꯅ, ꯍꯥꯏꯗꯤ ꯚꯤꯗꯤꯑꯣꯗꯣ ꯐꯖꯅ ꯀꯥꯞꯄ ꯉꯝꯃꯔꯣꯏ꯫ ꯅꯍꯥꯟꯒꯤꯗꯨꯅꯕꯨ ꯂꯥꯏ ꯏꯀꯧꯕ ꯅꯠꯇꯦꯕꯀꯣ, ꯑꯗꯨꯝ ꯂꯥꯏ ꯈꯣꯏꯔꯝꯕꯅꯤꯅ ꯑꯗꯨꯝ ꯚꯤꯗꯤꯑꯣꯗꯣ ꯀꯥꯞꯄꯒꯤ, ꯍꯥꯏꯗꯤ ꯒꯣꯁꯥꯏꯄꯨꯔꯒꯤꯗꯣ ꯂꯥꯏ ꯈꯣꯏꯔꯝꯕꯒꯤꯇꯅꯤꯅꯅꯦ, ꯑꯗꯨꯝ ꯚꯤꯗꯤꯑꯣ ꯀꯥꯞꯄꯒꯤ ꯃꯇꯝꯗꯣ ꯂꯩꯌꯦꯕ ꯑꯩꯉꯣꯟꯗ꯫ ꯑꯗꯣ ꯉꯁꯤꯒꯤꯁꯤꯅ ꯂꯥꯏ ꯏꯀꯧꯕꯒꯤ ꯑꯣꯏꯕꯅꯤꯅꯅꯦ, ꯚꯤꯗꯤꯑꯣꯗꯣ ꯌꯥꯝ ꯐꯖꯅ ꯀꯥꯞꯄ ꯉꯝꯃꯔꯣꯏꯌꯦꯕ ꯑꯩꯗꯣ꯫ ꯍꯥꯏꯗꯤ ꯖꯒꯣꯏ ꯁꯥꯕ ꯈꯣꯠꯄ, ꯇꯨꯔꯦꯟꯗ ꯆꯠꯄ ꯈꯣꯠꯄ ꯂꯣꯏꯅ ꯌꯥꯎꯋꯤꯗꯅꯀꯣ꯫ ꯑꯗꯨꯗꯨꯅ ꯑꯗꯣ ꯁꯤꯒ ꯏꯄꯥꯒ ꯏꯃꯥꯒꯒꯤ ꯐꯤꯔꯣꯟꯁꯦ ꯁꯦꯠꯄꯤꯔꯤꯅꯦꯕꯀꯣ꯫ ꯐꯤꯔꯣꯟ ꯁꯦꯠꯄꯁꯤꯁꯨ ꯑꯩ ꯐꯖꯅ ꯀꯥꯞꯄ ꯉꯝꯖꯍꯧꯗ꯭ꯔꯦ, ꯍꯥꯏꯗꯤ ꯂꯣꯏꯅꯗ ꯌꯥꯎꯕ ꯃꯊꯧ ꯇꯥꯏꯗꯅꯀꯣ, ꯁꯤꯗꯤ ꯊꯕꯛꯁꯨ ꯌꯥꯝꯃꯦꯕ꯫ ꯑꯗꯨꯒ ꯑꯩꯗꯤ ꯑꯁꯤꯒ ꯍꯩꯔꯨꯛ ꯀꯩꯀꯥ ꯂꯩꯔꯦ, ꯑꯗꯨꯒ ꯁꯤꯒ ꯑꯗꯨꯝ ꯇꯨꯔꯦꯜ ꯍꯩꯔꯨꯛ, ꯑꯗꯩ ꯑꯁꯣꯏꯄꯥꯟ ꯀꯩꯀꯥ ꯁꯣꯏꯅ ꯊꯝꯃꯦꯕꯀꯣ꯫ ꯑꯗꯩꯗꯤ ꯍꯧꯖꯤꯛ ꯈꯌꯨꯝ ꯀꯤꯗꯒꯤ ꯇꯧꯔꯤ꯫ ꯑꯗꯨꯅꯤ ꯃꯌꯥꯝ, ꯂꯥꯏ ꯏꯀꯧꯕꯁꯤꯗꯤ ꯊꯕꯛ ꯌꯥꯝꯅ ꯀꯜꯂꯦꯕꯀꯣ, ꯑꯗꯨꯗꯨꯅ ꯚꯤꯗꯤꯑꯣꯗꯣ ꯐꯖꯅ ꯀꯥꯞꯄ ꯉꯝꯗꯦꯕ꯫ ꯑꯗꯣ ꯁꯤ ꯌꯨꯝꯁꯤꯒꯅꯦꯕꯀꯣ ꯇꯧꯔꯤꯁꯦ꯫ ꯑꯗꯣ ꯁꯤꯒ ꯚꯥꯃꯣꯟꯁꯨ ꯆꯥꯛ ꯊꯣꯡꯒꯠꯈ꯭ꯔꯦ꯫ ꯑꯗꯨꯅꯤ ꯃꯌꯥꯝ, ꯑꯗꯨꯝ ꯌꯦꯡꯍꯜꯂꯛꯀꯦꯀꯣ, ꯂꯣꯏꯕꯧ ꯑꯗꯨꯝ ꯌꯦꯡꯃꯤꯟꯅꯁꯤ꯫ ꯂꯥꯏꯚ ꯅꯠꯇꯦꯗ, ꯚꯤꯗꯤꯑꯣ ꯂꯧꯏ꯫ ꯑꯗꯨꯅꯤꯅꯦ, ꯑꯃ ꯋꯥꯔꯤ ꯑꯩ ꯌꯥꯎꯗ ꯃꯥꯅ꯫ ꯃꯌꯥꯝ ꯄꯨꯝꯅꯃꯛ ꯆꯤꯡ ꯑꯝꯇ ꯐꯪꯖꯒꯦ꯫ ꯃꯥꯅ ꯋꯥꯕꯗꯣ ꯇꯥꯕ ꯇꯥꯗꯕꯗꯤ ꯅꯣꯏ ꯈꯪꯉꯦ꯫ ꯑꯩ ꯑꯝꯇꯪ ꯈꯨꯔꯨꯝꯖꯒꯦ꯫ ꯐꯔꯦ, ꯐꯔꯦ, ꯌꯥꯝ ꯅꯨꯡꯉꯥꯏꯔꯦ꯫ ꯃꯌꯥꯝ, ꯁꯤꯁꯤꯅ ꯇꯨꯔꯦꯜꯗꯒꯤ ꯂꯥꯏ ꯏꯀꯧꯕ ꯂꯣꯏꯔꯒ ꯍꯜꯂꯛꯑꯒ ꯑꯃꯨꯛ ꯂꯥꯏꯟ ꯑꯣꯏꯅ ꯂꯦꯞꯄꯒꯤꯅꯦꯕꯀꯣ꯫ ꯑꯗꯣ ꯂꯥꯏ ꯏꯀꯧꯕ ꯆꯠꯂꯝꯗꯥꯏꯗꯣ ꯑꯩꯗꯣ ꯃꯣꯕꯥꯏꯜ ꯄꯨꯗ꯭ꯔꯦ, ꯍꯥꯏꯗꯤ ꯂꯥꯏꯆꯤꯡ ꯖꯒꯣꯏ ꯁꯥꯅ ꯈꯣꯠꯇꯅ, ꯑꯗꯩꯗꯤ ꯇꯨꯔꯦꯟꯗ ꯆꯠꯂꯒ ꯀꯩꯅꯣ ꯑꯩꯈꯣꯏꯒꯤ ꯀꯩ ꯃꯥꯏꯕꯤ ꯂꯥꯏ ꯃꯄꯥꯎ ꯄꯤ ꯈꯣꯠꯇꯅ, ꯑꯗꯩꯗꯤ ꯀꯩꯅꯣ ꯂꯩꯇ꯭ꯔꯦꯡ ꯄꯨꯟ ꯍꯥꯏꯅ ꯈꯣꯠꯅ ꯇꯧꯋꯤꯗꯅꯀꯣ꯫ ꯑꯗꯣ ꯃꯣꯕꯥꯏꯜꯗꯣ ꯑꯩ ꯄꯨꯗ꯭ꯔꯦꯕ, ꯍꯥꯏꯗꯤ ꯂꯩꯇ꯭ꯔꯦꯡ ꯄꯨꯟ ꯀꯩꯀꯥꯗꯣ ꯑꯩꯅ ꯍꯥꯏꯅ ꯈꯣꯠꯅ ꯇꯧꯔꯕꯅꯤꯅ ꯚꯤꯗꯤꯑꯣ ꯀꯥꯞꯅꯕ ꯃꯤꯗꯣ ꯂꯩꯇ꯭ꯔꯦꯕ꯫ ꯑꯗꯨꯗꯨꯅ ꯃꯣꯕꯥꯏꯜꯗꯣ ꯑꯩ ꯄꯨꯔꯒ ꯆꯠꯇ꯭ꯔꯦ꯫ ꯑꯗꯣ ꯏꯁꯥ ꯏꯄꯨ ꯏꯁꯤꯡꯁꯤꯗ ꯁꯣꯛꯂꯛꯄꯗꯣ, ꯑꯗꯣ ꯇꯨꯔꯦꯟꯗꯒꯤ ꯁꯣꯛꯂꯛꯄꯅꯦꯕꯀꯣ ꯁꯤꯁꯦ꯫ ꯑꯗꯣ ꯍꯧꯖꯤꯛꯁꯤꯒ ꯀꯩꯅꯣ ꯂꯥꯏꯔꯣꯟ ꯇꯧꯅ ꯈꯣꯠꯅ ꯂꯥꯏ ꯃꯟꯗꯤꯔꯁꯤꯒ ꯏꯁꯥ ꯏꯄꯨ ꯏꯁꯤꯡꯁꯦ ꯄꯨꯁꯟꯕꯒꯤ ꯃꯇꯥꯡꯗꯨꯅꯦꯕꯀꯣ ꯃꯌꯥꯝ ꯑꯩꯅ ꯍꯧꯖꯤꯛ ꯌꯦꯡꯍꯜꯂꯛꯏꯁꯦ꯫ ꯑꯩꯅ ꯚꯣꯏꯁ ꯑꯣꯚꯔ ꯇꯧꯔꯛꯏꯁꯤꯅ, ꯍꯥꯏꯗꯤ ꯍꯧꯖꯤꯛꯇ ꯑꯩꯅ ꯐꯥꯔꯁꯇ ꯌꯦꯡꯍꯟꯕꯗꯨꯅ ꯇꯨꯔꯦꯟ ꯆꯠꯂꯝꯗꯥꯏꯒꯤ ꯚꯤꯗꯤꯑꯣ ꯑꯣꯏꯗꯣꯏꯅꯦꯕꯀꯣ꯫ ꯆꯠꯂꯝꯗꯥꯏꯗꯨ ꯃꯇꯦꯛꯇꯨꯗꯤ ꯀꯥꯞꯄꯒ ꯑꯗꯨꯝ ꯆꯠꯂꯦꯗꯅꯀꯣ꯫ ꯑꯗꯨꯅ ꯆꯠꯄ ꯈꯣꯠꯄ ꯇꯨꯔꯦꯜꯗ ꯇꯧꯔꯛꯄ ꯃꯌꯥꯝꯗꯣ ꯀꯩꯁꯨꯝ ꯚꯤꯗꯤꯑꯣꯗꯣ ꯅꯝꯍꯧꯗ꯭ꯔꯕꯅꯤꯅ ꯑꯩ ꯚꯤꯗꯤꯑꯣꯁꯤꯗ ꯀꯩꯁꯨꯝ ꯍꯥꯞꯄ ꯉꯝꯗ꯭ꯔꯦꯕꯀꯣ꯫ ꯑꯗꯨꯗꯨꯅ ꯗꯥꯏꯔꯦꯛ ꯑꯗꯨꯝ ꯇꯨꯔꯦꯜꯗꯒꯤ ꯍꯜꯂꯛꯑꯒ ꯑꯁꯤꯗ ꯍꯜꯂꯛꯄꯒꯤ ꯃꯇꯨꯡꯗꯒꯤ ꯇꯧꯕꯒꯤ, ꯍꯥꯏꯗꯤ ꯀꯩ ꯍꯥꯏꯇꯥꯔꯦ, ꯄ꯭ꯔꯣꯁꯦꯁꯁꯤꯡꯗꯣ ꯑꯗꯨꯒꯤ ꯚꯤꯗꯤꯑꯣꯗꯨꯃꯨꯛ ꯑꯩꯅ ꯃꯇꯦꯛ ꯃꯇꯦꯛ ꯂꯧꯖꯕꯅꯤꯅ ꯈꯪꯗꯕ ꯃꯤꯅꯗꯤ ꯚꯤꯗꯤꯑꯣꯁꯦ ꯈꯪꯉꯔꯣꯏꯕꯀꯣ꯫ ꯍꯥꯏꯗꯤ ꯀꯩꯅꯣ ꯍꯧꯖꯤꯛꯇ ꯂꯦꯞꯄꯝꯃꯒ ꯑꯞꯇꯥꯁꯤ ꯁꯨꯃꯥꯏꯅ, ꯍꯥꯏꯗꯤ ꯑꯈꯪꯕ ꯃꯤꯅꯗꯤ ꯑꯗꯨꯝ ꯈꯪꯗꯣꯏꯅꯦꯕ꯫ ꯑꯗꯣ ꯈꯪꯗꯕ ꯃꯤꯒꯤꯗꯃꯛꯇ ꯑꯗꯨꯝ ꯑꯩ ꯚꯣꯏꯁ ꯑꯣꯚꯔ ꯇꯧꯔꯛꯄꯅꯦꯕ꯫ ꯑꯗꯣ ꯁꯤꯒ ꯇꯧꯔꯤꯁꯤꯅ ꯍꯧꯖꯤꯛꯀꯤ ꯇꯨꯔꯦꯜꯗ ꯆꯠꯂꯨꯕꯁꯤꯡꯗꯣ, ꯍꯥꯏꯗꯤ ꯀꯩ ꯍꯥꯏꯇꯥꯔꯦ, ꯑꯅꯝ ꯑꯊꯧ ꯀꯣꯛꯄ ꯍꯥꯏꯅ ꯍꯥꯏꯅꯩꯌꯦꯕꯀꯣ ꯁꯤꯁꯦ꯫ ꯑꯗꯣ ꯀꯃꯥꯏꯅ ꯍꯥꯏꯒꯦ ꯍꯥꯏꯕꯗꯤ ꯈꯪꯗꯦ, ꯍꯥꯏꯗꯤ ꯇꯨꯔꯦꯜꯗ ꯆꯠꯂꯨꯕ ꯂꯥꯏ ꯐꯠꯇꯕꯒꯤ ꯁꯑꯣꯝ ꯀꯩꯀꯥ ꯐꯪꯕ ꯈꯣꯠꯄꯗꯣ, ꯐꯪꯕꯗꯣ ꯗꯁꯥ ꯑꯣꯏꯔꯝꯃꯁꯨꯅꯦ, ꯑꯗꯨ ꯀꯣꯛꯅꯉꯥꯏ ꯍꯥꯏꯅ ꯁꯨꯃꯥꯏꯅ ꯂꯥꯏꯔꯣꯟ ꯇꯧꯅ ꯁꯦꯡꯗꯣꯛꯄ ꯑꯃ ꯃꯊꯧ ꯇꯥꯏꯌꯦꯕꯀꯣ꯫ ꯑꯗꯨꯗꯣ ꯁꯤꯒ ꯀꯟꯅ ꯁꯦꯡꯗꯣꯛꯏꯅꯤ꯫ ꯑꯗꯨꯅꯤ ꯃꯌꯥꯝ ꯑꯗꯨꯝ ꯌꯦꯡꯃꯤꯟꯅꯁꯤꯀꯣ, ꯇꯞ ꯇꯞꯅ ꯂꯣꯏꯅ ꯑꯗꯨꯝ꯫ ꯃꯌꯥꯝꯁꯤꯗ ꯃꯥꯏꯕꯤ ꯂꯩꯃꯥꯡ ꯐꯝꯕ ꯂꯣꯏꯔ ꯈꯣꯠꯂꯒ ꯐꯣꯂꯥ ꯀꯩꯀꯥꯁꯨ ꯆꯥꯏꯌꯦꯕꯀꯣ꯫ ꯑꯗꯣ ꯐꯣꯂꯥ ꯇꯣꯠꯄ ꯈꯣꯠꯄꯗꯨꯁꯨ ꯀꯩꯁꯨꯝ ꯀꯥꯞꯍꯧꯗ꯭ꯔꯦ, ꯋꯥꯔꯦ ꯉꯁꯤꯗꯤ ꯐꯖꯅ꯫ ꯅꯨꯡꯁꯥꯅ ꯅꯨꯡꯁꯥ ꯁꯥꯕꯅꯦ, ꯅꯤꯡꯊꯝꯊꯥꯅꯦ ꯍꯥꯏꯅ ꯑꯣꯂꯥꯡꯕꯅ ꯀꯩꯅꯣꯅꯦ, ꯍꯥꯏꯅ ꯀꯥꯟꯅꯗꯦ, ꯁꯥꯊꯤꯅ ꯁꯥꯏ꯫ ꯇꯨꯔꯦꯟꯗ ꯅꯨꯡꯁꯥ ꯖꯛ ꯖꯛ ꯂꯥꯎꯅ ꯄꯥꯜꯂꯦꯕ꯫ ꯑꯗꯨꯗꯨꯅ ꯋꯥꯅ ꯚꯤꯗꯤꯑꯣꯒꯁꯦ ꯐꯖꯅ ꯂꯧꯗ꯭ꯔꯦ꯫ ꯑꯗꯣ ꯃꯊꯦꯜꯁꯦ ꯁꯒꯣꯜ ꯍꯋꯥꯏ ꯊꯣꯡꯕ, ꯉꯧꯊꯣꯡ, ꯁꯤꯡꯖꯨ ꯑꯁꯤꯅ ꯍꯥꯟꯅ ꯍꯧꯒꯠꯂꯦꯕꯀꯣ꯫ ꯑꯗꯨꯝ ꯇꯞ ꯇꯞꯅ ꯑꯇꯩꯁꯨ ꯂꯥꯛꯏꯑꯕ꯫ ꯂꯥꯛꯄꯗꯣ ꯑꯩꯅ ꯑꯗꯨꯝ ꯈꯇꯪ ꯈꯇꯪ ꯑꯗꯨꯝ ꯀꯥꯞꯄꯦꯕꯀꯣ꯫ ꯂꯣꯏꯐꯧꯗꯤ ꯑꯗꯨꯝ ꯀꯥꯞꯄ ꯉꯝꯗ꯭ꯔꯦꯗ꯫ ꯑꯗꯨꯝ ꯑꯂꯥꯛ ꯑꯂꯥꯛꯄꯗꯣ ꯑꯩ ꯈꯔ ꯈꯔ ꯑꯗꯨꯝ ꯀꯥꯞꯀꯦꯅ꯫ ꯑꯗꯣ ꯁꯤꯁꯤꯅ ꯑꯃꯨꯛ ꯎꯇꯤ ꯊꯣꯡꯕꯅꯦꯕꯀꯣ꯫ ꯑꯗꯣ ꯁꯒꯣꯜ ꯍꯋꯥꯏ ꯊꯣꯡꯕ ꯑꯃ, ꯎꯇꯤ ꯊꯣꯡꯕ ꯑꯃ, ꯑꯗꯨꯒꯩꯗꯤ ꯀꯩꯅꯣ ꯁꯤꯡꯖꯨ, ꯑꯗꯨ ꯂꯣꯏꯔꯒ ꯄꯀꯣꯔꯥ ꯊꯣꯡꯕ, ꯑꯗꯨꯒꯩꯗꯤ ꯕꯣꯔꯤ ꯊꯣꯡꯕ꯫ ꯑꯗꯨ ꯂꯣꯏꯔꯒ ꯀꯩꯅꯣ ꯂꯥꯁꯇꯅ ꯀꯩꯅꯣ ꯇꯧꯔꯦ, ꯑꯊꯨꯝꯕ ꯈꯤꯔꯅ ꯑꯣꯏꯅ ꯂꯣꯏꯁꯜꯂꯦꯕꯀꯣ꯫ ꯑꯗꯣ ꯁꯤ ꯆꯥꯕ ꯈꯣꯠꯄ ꯂꯣꯏꯔꯒꯗꯤ ꯑꯗꯨꯝ ꯌꯨꯝꯗ ꯍꯜꯂꯅꯦꯕꯀꯣ ꯃꯌꯥꯝ꯫ ꯃꯌꯥꯝ, ꯑꯩ ꯍꯧꯖꯤꯛ ꯌꯨꯝꯗ ꯂꯥꯛꯅ ꯈꯣꯡ ꯈꯨꯠ ꯍꯥꯝꯗꯣꯛꯅ ꯐ꯭ꯔꯦꯁ ꯑꯣꯏꯔꯦꯕꯀꯣ꯫ ꯉꯁꯤꯒꯤꯗꯤ ꯋꯥꯃꯟꯒꯤꯅ ꯀꯩꯁꯨꯝ ꯕ꯭ꯂꯣꯛꯁꯦ ꯚꯣꯏꯁꯀ ꯋꯥ ꯉꯥꯡꯅꯤꯡꯗ꯭ꯔꯦꯕꯀꯣ꯫ ꯑꯗꯨꯝ ꯚꯤꯗꯤꯑꯣꯁꯦ ꯑꯗꯨꯝ ꯃꯇꯦꯛ ꯃꯇꯦꯛ ꯂꯧꯔꯦ꯫ ꯑꯗꯣ ꯁꯤꯅꯤ ꯃꯌꯥꯝ, ꯉꯁꯤꯒꯤ ꯑꯣꯏꯅ ꯃꯇꯥꯡꯁꯤꯒ ꯂꯈꯤꯄꯨꯔ ꯂꯥꯏ ꯏꯀꯧꯕꯒꯤ ꯕ꯭ꯂꯣꯛꯁꯦ ꯂꯣꯏꯁꯤꯟꯖꯔꯒꯦ꯫ ꯃꯊꯪꯗꯤ ꯖꯣꯏꯄꯨꯔ ꯂꯥꯏ ꯍꯔꯥꯎꯕꯒꯤ ꯕ꯭ꯂꯣꯛꯃꯨꯛ ꯄꯨꯔꯒ ꯂꯥꯛꯆꯔꯛꯑꯒꯦ ꯃꯌꯥꯝ꯫